ꯋꯥꯔꯤꯁꯤ ꯍꯧꯗ꯭ꯔꯤꯉꯩꯒꯤ ꯃꯥꯡꯑꯣꯏꯅꯅ ꯃꯌꯥꯝꯗ ꯀꯔꯤꯒꯨꯝꯕ ꯋꯥꯐꯝ ꯑꯃꯈꯛꯀ ꯊꯝꯖꯒꯦ꯫ ꯉꯔꯥꯡꯁꯨ ꯍꯥꯏꯕꯨꯗꯤ ꯍꯥꯏꯖꯈ꯭ꯔꯦ, ꯑꯩꯅ ꯋꯥꯔꯤꯁꯤ ꯅꯨꯃꯤꯠ ꯅꯤꯅꯤ ꯂꯦꯞꯆꯔꯨꯕꯗꯣ ꯑꯩꯍꯥꯛꯅ ꯄꯨꯖꯔꯤꯕ ꯁ꯭ꯀꯨꯜ ꯑꯗꯨꯒꯤ ꯇꯤꯆꯔꯁ ꯗꯦ ꯑꯃꯗꯤ ꯄꯦꯔꯦꯟꯠꯁ ꯃꯤꯠ ꯑꯅꯤꯃꯛ ꯊꯪꯅ ꯊꯪꯅꯅ ꯁꯤꯟꯖꯤꯜꯂꯛꯄꯅ ꯃꯔꯝ ꯑꯣꯏꯔꯒ ꯋꯥꯔꯤꯁꯤ ꯅꯨꯃꯤꯠ ꯅꯤꯅꯤꯗꯣ ꯍꯥꯞꯆꯕ ꯉꯝꯖꯈꯤꯗꯕꯅꯤ꯫ ꯑꯩ ꯍꯛꯆꯥꯡꯒꯤ ꯐꯤꯕꯝꯁꯨ ꯌꯥꯝꯅ ꯅꯥꯒꯟꯕꯅ ꯃꯔꯝ ꯑꯣꯏꯔꯒ ꯃꯌꯥꯝꯗ ꯑꯩꯅ ꯋꯥꯔꯤꯁꯤ ꯆꯥꯡ ꯅꯥꯏꯅ ꯍꯥꯞꯄꯁꯨ ꯉꯝꯖꯗꯦ꯫ ꯃꯁꯤꯒꯤꯗꯃꯛꯇꯁꯨ ꯃꯌꯥꯝꯅ ꯋꯥꯔꯧꯕꯤꯗꯅꯕ ꯍꯥꯏꯖꯔꯤ꯫ ꯃꯌꯥꯝꯅ ꯑꯩꯒꯤ ꯑꯆꯤꯟꯕ ꯎꯕꯤꯕꯁꯨ ꯑꯗꯨꯃꯛ ꯌꯥꯎꯏ꯫ ꯑꯩꯈꯣꯏꯒꯤ ꯆꯦꯅꯦꯜ ꯑꯁꯤꯕꯨ ꯂꯦꯞꯇꯅ ꯁꯄꯣꯔꯠ ꯇꯧꯕꯤꯕ ꯑꯃꯗꯤ ꯆꯦꯅꯦꯜ ꯑꯁꯤꯒꯤ ꯋꯥꯔꯤꯁꯤꯡꯕꯨ ꯂꯦꯞꯇꯅ ꯇꯥꯕꯤꯕꯒꯤꯗꯃꯛ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯩꯅ ꯀꯃꯦꯟꯠ ꯁꯦꯛꯁꯟꯗ ꯑꯌꯥꯝꯕ ꯊꯦꯡꯅꯖꯕꯗ ꯀꯔꯤ ꯃꯔꯝꯒꯤꯗꯃꯛ ꯋꯥꯔꯤꯁꯤ ꯂꯦꯞꯂꯤꯕꯅꯣ ꯍꯥꯏꯅ ꯍꯪꯕꯤꯔꯛꯄꯅ ꯑꯌꯥꯝꯕ ꯊꯦꯡꯅꯖꯩ꯫ ꯃꯗꯨꯒꯤꯗꯃꯛꯇ ꯈꯨꯗꯤꯡꯃꯛꯀꯤ ꯔꯤꯄ꯭ꯂꯥꯏ ꯄꯤꯕ ꯉꯝꯖꯗꯕꯅ ꯋꯥꯔꯤꯁꯤ ꯍꯧꯗ꯭ꯔꯤꯉꯩꯒꯤ ꯃꯥꯡꯑꯣꯏꯅꯅ ꯊꯝꯖꯕꯅꯤ꯫ ꯑꯩ ꯍꯧꯖꯤꯛ ꯋꯥꯔꯤꯁꯤ ꯄꯥꯊꯣꯛꯆꯔꯛꯂꯒꯦ, ꯃꯌꯥꯝ ꯄꯨꯟꯅ ꯇꯥꯃꯤꯟꯅꯔꯁꯤ꯫ ꯍꯔꯥꯎꯅ ꯆꯠꯈꯤꯕꯗꯣ ꯁꯨꯞꯊꯅ ꯑꯃꯨꯛ ꯍꯜꯂꯛꯂꯦ꯫ ꯀꯦꯕꯇꯒꯤ ꯀꯨꯝꯊꯔꯒ ꯍꯣꯁꯄꯤꯇꯥꯜ ꯃꯅꯨꯡꯗ ꯆꯪꯂꯛꯏ꯫ ꯅꯣꯟꯊꯗꯨꯅ ꯂꯥꯛꯄ ꯃꯥꯏꯊꯣꯡꯗꯨꯁꯨ ꯚꯥꯞ ꯑꯣꯏꯗ ꯌꯦꯡꯂꯨꯏ꯫ ꯂꯥꯏꯖ ꯈꯣꯡꯊꯥꯡꯗꯨ ꯆꯞ ꯂꯦꯞꯄꯤ꯫ ꯑꯉꯛꯄꯗꯤ ꯄꯣꯛꯂꯨꯗꯦ, ꯑꯗꯨꯕꯨ ꯋꯥꯈꯜꯗ ꯈꯜꯂꯤ, "ꯀꯔꯝꯕ ꯅꯨꯃꯤꯠ ꯊꯥꯗꯅꯣ ꯑꯩꯒꯤ ꯄꯨꯟꯁꯤꯅ ꯏꯪꯅ ꯂꯩꯒꯗꯕꯁꯦ? ꯑꯃ ꯅꯠꯇ꯭ꯔꯒ ꯑꯃ, ꯃꯤꯀꯨꯞ ꯈꯨꯗꯤꯡ ꯅꯣꯡꯃ ꯀꯥꯡꯗꯦ꯫ ꯑꯩꯒꯤ ꯃꯄꯣꯛꯁꯤꯕꯨ ꯀꯔꯤꯅꯣ?" ꯈꯜꯂꯤꯕ ꯋꯥꯈꯜꯗꯨꯒ ꯂꯣꯏꯅꯅ ꯃꯊꯥ ꯁꯥꯅ ꯃꯈꯣꯡꯗꯨ ꯇꯞꯅ ꯇꯞꯅ ꯊꯥꯡꯂꯒ ꯆꯪꯁꯤꯜꯂꯛꯄꯅꯤ꯫ ꯊꯩꯔꯒ ꯇꯨꯃꯤꯟ ꯆꯠꯈꯤꯒꯗ꯭ꯔꯥ ꯈꯜꯂꯨꯕꯅꯤ, ꯑꯗꯨꯕꯨ ꯈꯜꯂꯨꯕꯒ ꯆꯞ ꯆꯥꯈ꯭ꯔꯦ꯫ ꯂꯥꯏꯖ ꯈꯣꯡꯀꯥꯞ ꯑꯃꯅꯤ ꯍꯟꯈꯤꯕꯒ ꯔꯣꯀꯤꯅ ꯆꯞ ꯂꯦꯞꯇꯨꯅ ꯍꯥꯏꯔꯛꯏ, "ꯃꯤꯇ꯭ꯔꯪ ꯍꯩꯕꯤꯅꯤꯅ ꯃꯤꯁꯦ ꯍꯦꯛꯇ ꯋꯥꯠꯇꯦꯅꯦ꯫" ꯋꯥꯍꯩꯗꯨꯗ ꯂꯥꯏꯖꯗꯨ ꯆꯞ ꯂꯦꯞꯄꯤ꯫ ꯑꯣꯟꯁꯤꯟꯅꯕꯁꯨ ꯄꯥꯝꯗꯦ, ꯑꯗꯨꯕꯨ ꯔꯣꯀꯤꯅ ꯉꯥꯡꯅꯤꯡꯕ ꯉꯥꯡꯂꯤꯕꯗꯣ ꯇꯥꯗꯨꯅ ꯂꯩꯕ ꯉꯝꯗꯕꯅ ꯑꯣꯟꯁꯤꯟꯗꯨꯅ ꯈꯨꯝꯃꯤ ꯃꯥꯁꯨ꯫ "ꯍꯟꯅ ꯌꯦꯡꯂꯝꯗ꯭ꯔꯦ ꯈꯪꯂꯐꯥꯎ ꯇꯥꯟꯅꯗꯨꯅ ꯌꯦꯠꯄꯁꯦ ꯏꯀꯥꯏ ꯈꯪꯗꯕꯗꯤ ꯑꯩ ꯑꯣꯏꯔꯝꯗ꯭ꯔꯦ, ꯗꯥꯝꯆꯥ ꯑꯣꯏꯔꯝꯃꯤ꯫" ꯔꯣꯀꯤ ꯅꯣꯛꯂꯒ, "ꯉꯔꯥꯡꯗꯤ ꯈꯣꯡꯗ ꯇꯨꯔꯒ ꯃꯇꯦꯡ ꯅꯤꯈꯤꯕ, ꯉꯁꯤꯅ ꯑꯃꯨꯛ ꯉꯛꯁꯥꯎ ꯊꯦꯛꯂꯕ?" "ꯅꯈꯣꯡꯗ ꯇꯨꯈꯤꯕ ꯂꯩꯇꯦ, ꯃꯇꯦꯡ ꯅꯤꯈꯤꯕꯁꯨ ꯅꯠꯇꯦ꯫ ꯈꯨꯠ ꯂꯣꯟꯅꯗꯨꯅ ꯍꯥꯏꯖꯈꯤꯕ ꯂꯩꯇꯦ꯫ ꯂꯦꯝꯅ ꯂꯧꯒꯦ ꯍꯣꯠꯅꯈꯤꯕꯁꯨ ꯅꯠꯇꯦ꯫ ꯋꯥ ꯉꯥꯡꯕꯗ ꯈꯟꯊꯔꯒ ꯉꯥꯡꯕꯤꯌꯨ꯫ ꯇꯨꯡꯗ ꯀꯥꯟꯅꯕ ꯂꯥꯛꯀꯅꯤ꯫" ꯔꯣꯀꯤ ꯁꯥꯎꯅꯤꯡꯕꯅ ꯂꯣꯏꯔꯦ꯫ "ꯑꯣ, ꯑꯆꯧꯕ ꯃꯤꯅ ꯇꯨꯡꯗ ꯂꯦꯞꯄꯗꯤ ꯑꯗꯨꯃꯥꯏꯅ ꯉꯥꯡꯅꯕ꯭ꯔꯣ? ꯅꯈꯧ ꯄꯣꯡꯅ ꯉꯥꯡꯒꯗꯕꯒꯤ ꯁꯔꯨꯛ ꯇꯤꯟ ꯌꯣꯠꯊꯔꯒ ꯅꯁꯥꯒꯤ ꯁꯛꯇꯝ ꯅꯤꯡꯁꯤꯡꯉꯨ꯫ ꯅꯔꯜ ꯂꯩꯇꯅ ꯁꯪꯒꯣꯝ ꯆꯥꯅꯤꯡꯉꯗꯤ ꯆꯣꯞꯄ ꯏꯀꯥꯏꯕ ꯅꯪꯕ ꯅꯠꯇꯅ ꯀꯩꯁꯨ ꯀꯥꯟꯅꯕ ꯐꯪꯂꯣꯏ꯫ ꯃꯁꯤ ꯑꯦꯗꯚꯥꯏꯁꯅꯤ, ꯀꯥꯎꯅꯨ꯫" ꯋꯥꯍꯩꯗꯨꯗ ꯂꯥꯏꯖꯥꯗꯣ ꯅꯣꯛꯂꯛꯏ, ꯅꯣꯛꯂꯅ ꯈꯨꯝꯃꯤ, "Thank you for the advice. ꯑꯗꯨꯕꯨ ꯑꯦꯗꯚꯥꯏꯁ ꯄꯤꯕꯒꯤ ꯃꯊꯧ ꯇꯥꯗꯕ꯭ꯔꯥ ꯈꯜꯂꯤ꯫ ꯅꯪꯒꯤ ꯑꯦꯗꯚꯥꯏꯁꯇꯣ ꯂꯥꯏꯖꯥ ꯑꯩꯅ ꯏꯅꯥꯗ ꯍꯥꯞꯀꯗꯕ ꯂꯩꯇꯦ꯫ ꯑꯩꯒꯤ ꯄꯨꯟꯁꯤꯗ ꯃꯈꯜ ꯃꯊꯦꯜ ꯀꯌꯥꯒꯤ ꯑꯋꯥꯕ ꯅꯪꯈꯤ, ꯏꯀꯥꯏꯕꯁꯨ ꯅꯪꯈꯤ꯫ ꯑꯗꯨꯕꯨ ꯑꯩꯅ ꯈ꯭ꯋꯥꯏꯗꯒꯤ ꯇꯨꯀꯠꯆꯕ, ꯇꯨꯡ ꯍꯟꯅ ꯌꯦꯡꯅꯤꯡꯗꯕ ꯑꯋꯥꯕ ꯏꯀꯥꯏꯕ ꯍꯥꯏꯔꯒꯗꯤ ꯗꯥꯝꯆꯥꯅꯤ꯫ ꯃꯁꯤ ꯈꯪꯖꯤꯟꯕꯤꯔꯒ ꯃꯇꯨꯡꯗ ꯑꯩꯒꯤ ꯄꯨꯟꯁꯤꯗ ꯑꯃꯨꯛ ꯍꯟꯅ ꯌꯦꯠꯄꯤꯔꯛꯀꯅꯨ꯫ ꯋꯥꯕ ꯌꯥꯕꯁꯨ ꯋꯥꯔꯛꯂꯦ꯫ ꯑꯩꯒꯤ ꯂꯝꯕꯤ ꯈꯨꯗꯤꯡ ꯊꯠꯇꯨꯅ ꯌꯦꯠꯀꯦ ꯍꯥꯏꯕꯒꯤ ꯋꯥꯈꯜꯗꯣ ꯊꯥꯗꯣꯛꯄꯤꯔꯣ꯫ ꯑꯩꯒꯤꯁꯨ ꯄꯨꯟꯁꯤꯅꯤ, ꯏꯁꯥꯒꯤ ꯄꯨꯟꯁꯤꯅꯤ꯫ ꯀꯅꯥꯒꯤ ꯄꯨꯟꯁꯤꯗ ꯑꯩꯅ ꯍꯤꯡꯂꯨꯕ ꯅꯠꯇꯦ꯫ ꯅꯤꯡꯇꯝꯅ ꯍꯤꯡꯕꯒꯤ ꯍꯛꯇꯣ ꯑꯩꯒꯤꯁꯨ ꯂꯩ꯫ ꯑꯩꯉꯣꯟꯗ ꯑꯃꯨꯛ ꯍꯟꯅ ꯌꯦꯠꯄꯤꯔꯅꯨ꯫" ꯋꯥꯗꯨ ꯇꯥꯕꯗ ꯔꯣꯀꯤ ꯂꯥꯏꯖꯥꯗ ꯃꯨꯟꯅ ꯌꯦꯡꯂꯛꯏ꯫ ꯅꯍꯥꯟ ꯃꯈꯩꯗꯤ ꯃꯥꯅ ꯉꯥꯡꯕꯗ ꯂꯥꯏꯖꯥꯅ ꯇꯨꯃꯤꯟ ꯂꯩꯕꯅꯤ꯫ ꯑꯗꯨꯕꯨ ꯉꯁꯤꯗꯤ ꯅꯍꯥꯟꯈꯩꯒ ꯃꯥꯟꯅꯗꯕ ꯃꯔꯣꯜ ꯑꯃ ꯂꯣꯜꯂꯛꯄꯁꯤꯗ ꯔꯣꯀꯤ ꯋꯥꯈꯜꯗ ꯑꯉꯛꯄ ꯄꯣꯛꯏ꯫ ꯑꯗꯨꯕꯨ ꯃꯥꯁꯨ ꯍꯟꯗꯦ, ꯑꯁꯥꯎꯕꯗꯨ ꯐꯨꯗꯣꯛꯂꯒ ꯍꯦꯟꯅ ꯑꯗꯨꯝ ꯆꯩꯔꯛꯏ꯫ "ꯃꯗꯨꯗꯤ ꯅꯪꯅ ꯇꯧꯕꯅ ꯅꯪꯅ ꯐꯪꯕ ꯍꯥꯏꯗꯨꯅꯤ꯫ ꯃꯤꯒꯤ ꯄꯨꯟꯁꯤꯕꯨ ꯈꯥꯕꯩ ꯈꯔ ꯁꯥꯅ ꯑꯣꯠꯂꯝꯃꯒ ꯅꯨꯡꯉꯥꯏꯅ ꯍꯤꯡꯒꯅꯤ ꯈꯜꯂꯤꯕ ꯅꯪꯒꯤ ꯋꯥꯈꯜꯗꯣ ꯑꯩ ꯉꯛꯇꯕ ꯉꯝꯗꯦ꯫" ꯔꯣꯀꯤ ꯎꯁꯤꯠꯇꯅ ꯅꯣꯛꯂꯒ ꯃꯈꯥ ꯇꯥꯏ꯫ "ꯍꯟꯗꯛ ꯄꯥꯏꯈꯠꯂꯤꯕ ꯄ꯭ꯂꯥꯟꯁꯤꯅ ꯀꯔꯝꯕ ꯃꯈꯜꯒꯤ ꯄ꯭ꯂꯥꯟꯅꯣ? ꯀꯅꯥꯒꯤ ꯄꯨꯟꯁꯤ ꯑꯃꯨꯛ ꯃꯥꯡꯍꯟꯒꯦ ꯍꯥꯏꯕꯅꯣ? ꯆꯦꯡ ꯆꯔꯥ ꯑꯃ ꯆꯥꯅꯕ ꯊꯕꯛ ꯁꯨꯔꯤꯕꯤ ꯅꯪꯅ ꯑꯁꯨꯛ ꯆꯥꯎꯈ꯭ꯔꯕ ꯁꯦꯟꯐꯝ ꯑꯃ ꯄꯨꯊꯣꯛꯂꯒ ꯅꯃꯥ ꯃꯤꯇꯥꯡꯕꯤꯁꯦ ꯂꯥꯌꯦꯡꯂꯝꯒꯅꯤ ꯍꯥꯏꯕꯗꯤ ꯊꯥꯖꯗꯦ꯫" ꯔꯣꯀꯤ ꯂꯨꯊꯅ ꯌꯦꯡꯕ ꯃꯤꯠꯌꯦꯡꯗꯨ ꯂꯥꯏꯖꯥꯕꯨ ꯌꯦꯡꯂꯒ, "ꯄꯨꯝꯅꯃꯛꯁꯤꯒꯤ ꯃꯔꯨꯝꯗ ꯋꯥꯔꯤ ꯑꯃꯗꯤ ꯂꯩꯔꯤ꯫ ꯋꯥꯔꯤꯗꯣ ꯑꯇꯩ ꯀꯩꯁꯨ ꯅꯠꯇꯦ꯫ Who is ꯃꯩꯔꯥꯕ to you? ꯃꯩꯔꯥꯕꯒ ꯅꯪꯒ ꯂꯩꯅꯔꯤꯕ ꯃꯔꯤꯁꯤ ꯀꯩꯅꯣ? ꯑꯗꯨꯛ ꯆꯥꯎꯈ꯭ꯔꯕ, ꯃꯇꯤꯛ ꯆꯥꯕꯗ ꯂꯝꯕꯥ ꯂꯩꯇ꯭ꯔꯕ, ꯃꯍꯥꯛꯅ ꯅꯪꯕꯨ ꯊꯃꯣꯏ ꯁꯦꯡꯅ ꯂꯣꯏꯅꯔꯝꯒꯅꯤ ꯍꯥꯏꯕꯗꯤ ꯊꯥꯖꯗꯦꯕꯣ꯫" ꯑꯗꯨꯒ ꯋꯥꯍꯪ ꯑꯃꯅ, "ꯅꯃꯥ ꯃꯤꯠ ꯇꯥꯡꯕꯤꯗꯣ ꯀꯃꯥꯏ ꯂꯥꯌꯦꯡꯉꯤꯅꯣ? ꯀꯥꯏꯗꯒꯤ ꯄꯩꯁꯥꯅ? ꯃꯇꯧ ꯀꯔꯝꯅ?" ꯋꯥꯍꯪꯁꯤꯒꯤ ꯄꯥꯎꯈꯨꯝꯁꯨ ꯑꯃꯈꯛꯇꯒꯤ ꯍꯦꯟꯅ ꯂꯩꯇꯦ꯫ ꯃꯔꯝꯗꯤ, "You slept with ꯃꯩꯔꯥꯕ, right?" ꯇꯨꯃꯤꯟ ꯇꯥꯔꯝꯕꯅꯤ ꯃꯍꯥꯛꯁꯨ꯫ ꯇꯥꯅꯤꯡꯗ꯭ꯔꯕꯁꯨ ꯇꯥꯔꯝꯕꯅꯤ꯫ ꯑꯗꯨꯕꯨ ꯑꯔꯣꯏꯕ ꯋꯥꯍꯩꯗꯨꯗ ꯂꯥꯏꯖꯥ ꯀꯗꯣꯝꯗꯒꯤ ꯍꯥꯏꯖꯤꯜꯂꯛꯄ ꯃꯆꯤꯡꯅꯣ ꯈꯪꯍꯧꯗ꯭ꯔꯦ꯫ ꯔꯣꯀꯤꯒꯤ ꯃꯃꯥꯏꯗꯨꯗ ꯁꯥꯐꯨ ꯀꯟꯅ ꯈꯨꯄꯥꯛꯅ ꯊꯥꯈꯤ꯫ ꯃꯤꯀꯨꯞꯇ ꯑꯣꯏꯈꯤꯕ ꯃꯇꯧꯗꯣ ꯔꯣꯀꯤ ꯃꯃꯥꯏ ꯄꯥꯏꯔꯒ ꯂꯥꯏꯖꯥꯗ ꯉꯛꯅ ꯌꯦꯡꯂꯛꯏ꯫ ꯂꯥꯏꯖꯥ ꯑꯁꯥꯎꯕꯅ ꯁꯣꯔꯗꯨ ꯐꯨꯏꯅ ꯍꯣꯜꯂꯤ꯫ ꯃꯃꯤꯠꯇꯣ ꯈꯥꯅ ꯌꯦꯡꯂꯒ ꯁꯥꯎꯅ ꯍꯥꯏꯔꯛꯏ, "ꯂꯥꯏꯖꯥ ꯏꯁꯤꯡꯗꯒꯤ ꯍꯦꯟꯅ ꯇꯔꯨ ꯇꯔꯨꯅ ꯂꯩꯔꯤꯕ ꯑꯩꯒꯤ ꯄꯨꯟꯁꯤꯁꯤꯗ ꯅꯪꯒꯨꯝꯕꯅ ꯑꯗꯨ ꯍꯥꯏꯕ ꯅꯠꯇꯤꯛꯂꯣ? ꯅꯪꯒꯤ ꯀꯔꯤ ꯋꯥꯈꯜꯅ ꯑꯩꯒꯤ ꯆꯔꯤꯇ꯭ꯔꯗ ꯈꯨꯗꯣꯝꯕꯤ ꯊꯤꯟꯗꯨꯅ ꯉꯥꯡꯕ ꯁꯥꯏ? ꯍꯥꯏꯕꯤꯒꯦ ꯇꯥꯖꯧ꯫ ꯅꯆꯤꯟꯗ ꯃꯤꯡ ꯄꯟꯗꯨꯅ ꯉꯥꯡꯂꯤꯕ ꯅꯕꯨꯡꯉꯣꯗꯨꯒꯤ ꯋꯥꯈꯜꯗ ꯑꯗꯨꯒꯨꯝꯕ ꯇꯨꯀꯠꯆꯔꯕ ꯋꯥꯍꯩꯗꯨꯒꯤ ꯃꯃꯤ ꯂꯥꯝꯁꯤꯟꯕꯗꯤ ꯂꯥꯏꯔꯗꯅ ꯀꯂꯛ ꯃꯤꯍꯧꯕꯒꯤ ꯃꯤꯠꯌꯦꯡ ꯐꯥꯎꯕ ꯌꯦꯡꯈꯤꯗ꯭ꯔꯦ꯫ ꯑꯗꯨꯒ ꯃꯁꯤꯃꯁꯨ ꯈꯪꯖꯤꯜꯂꯨ, ꯂꯥꯏꯖꯥꯅ ꯀꯩꯗꯧꯅꯨꯡꯗ ꯏꯁꯥꯒꯤ ꯏꯖꯠꯀ ꯈꯨꯠꯁꯤꯟꯅꯗꯨꯅ ꯁꯦꯜꯅ ꯆꯦꯡ ꯃꯔꯨ ꯑꯃ ꯋꯥꯗꯨꯅ ꯆꯥꯔꯣꯏ꯫ ꯏꯖꯠ ꯌꯣꯜꯂꯒ ꯊꯋꯥꯏ ꯍꯤꯡꯒꯅꯤ ꯍꯥꯏꯔꯕꯁꯨ ꯅꯣꯛꯅ ꯅꯣꯛꯅ ꯏꯖꯠ ꯃꯥꯕꯨ ꯏꯊꯥꯗ ꯆꯦꯠꯅ ꯀꯣꯜꯂꯒ ꯊꯋꯥꯏ ꯊꯥꯖꯈꯤꯒꯦ ꯈꯟꯅ ꯍꯤꯡꯂꯤꯕ ꯂꯥꯏꯖꯥꯒꯤ ꯋꯥꯈꯜꯗ ꯑꯅꯦꯝꯕ ꯋꯥꯈꯜꯒꯤ ꯃꯄꯨ ꯑꯣꯏꯔꯤꯕ ꯅꯪꯅ ꯈꯥꯕꯩ ꯂꯥꯟꯁꯤꯜꯂꯛꯄ ꯅꯠꯇꯤꯛ ꯅꯠꯇꯦ꯫ ꯑꯩꯒꯤ ꯏꯇꯨꯡ ꯏꯟꯅꯔꯛꯀꯅꯨ꯫ ꯍꯨꯏ ꯑꯉꯥꯎꯕ ꯁꯥꯔꯒ ꯑꯎꯕ ꯃꯤ ꯈꯨꯗꯤꯡ ꯆꯤꯛꯅꯕ ꯍꯣꯠꯅꯒꯅꯨ꯫ ꯄꯨꯛꯅꯤꯡ ꯋꯥꯈꯜꯒꯤ ꯃꯐꯝ ꯂꯩꯖꯗꯕ, ꯃꯤꯋꯥ ꯂꯧꯔꯒ ꯃꯤꯄꯥꯜ ꯇꯥꯡꯅ ꯍꯤꯡꯖꯕ ꯅꯪꯒꯤ ꯄꯨꯟꯁꯤꯒꯤ ꯆꯪꯖꯐꯝ ꯑꯩꯉꯣꯟꯗ ꯂꯩꯇꯦ꯫ ꯑꯩꯅ ꯍꯥꯏꯔꯤꯕꯁꯦ ꯊꯧꯑꯣꯏꯗꯕ ꯅꯇꯧ ꯎꯠꯂꯛꯀꯅꯨ꯫ ꯈꯖꯥꯏ ꯑꯅꯤꯃꯛ ꯑꯩꯒꯤ ꯈꯨꯄꯥꯛꯀꯤ ꯃꯃꯤ ꯇꯥꯅꯤꯡꯗ꯭ꯔꯗꯤ ꯑꯩꯒꯤ ꯏꯇꯨꯡ ꯏꯜꯂꯛꯀꯅꯨ꯫" ꯂꯥꯏꯖꯥ ꯐꯦꯠ ꯍꯥꯏꯗꯣꯛꯂꯒ ꯌꯥꯝ ꯊꯨꯅ ꯃꯅꯨꯡ ꯆꯪꯈ꯭ꯔꯦ꯫ ꯔꯣꯀꯤꯗꯤ ꯏꯉꯛ ꯉꯛꯍꯧꯔꯦ꯫ ꯊꯤꯅ ꯆꯩꯕꯗ ꯅꯠꯇꯅ ꯈꯨꯄꯥꯛꯅꯁꯨ ꯊꯥꯔꯝꯂꯦ꯫ ꯊꯥꯖꯗꯕ ꯂꯥꯏꯖꯥꯒꯤ ꯃꯇꯧꯅꯤ꯫ ꯑꯁꯣꯟꯕ ꯊꯃꯣꯏꯅꯤ꯫ ꯃꯥꯅ ꯇꯧꯅꯤꯡꯕ ꯇꯧꯕꯗ ꯀꯔꯤꯁꯨ ꯇꯧꯕ ꯉꯝꯂꯣꯏ ꯈꯜꯂꯨꯕ ꯅꯣꯡꯁꯥ ꯑꯃꯣꯝꯒꯤ ꯁꯛꯂꯣꯟ ꯂꯧꯔꯝꯂꯦ꯫ ꯆꯪꯈ꯭ꯔꯤꯕ ꯂꯥꯏꯖꯥꯕꯨ ꯃꯃꯤꯠ ꯀꯨꯞꯇꯅ ꯌꯦꯡꯍꯧꯔꯤ ꯔꯣꯀꯤ꯫ ꯑꯗꯨꯕꯨ ꯃꯕꯨꯛ ꯐꯠꯇꯕ ꯇꯣꯛꯄꯅꯤ꯫ ꯂꯥꯏꯖꯥꯒꯤ ꯑꯅꯧꯕ ꯁꯛꯂꯣꯟ ꯃꯩꯔꯥꯕꯅ ꯑꯣꯏꯍꯟꯕꯅꯤ ꯈꯜꯂꯗꯨꯅ ꯃꯩꯔꯥꯕꯕꯨ ꯌꯦꯛꯅꯕꯅꯤ ꯍꯥꯏꯅ ꯋꯥꯈꯜꯗ ꯃꯩꯔꯤ ꯆꯨꯈꯠꯄ ꯍꯧꯈ꯭ꯔꯦ꯫ ꯂꯥꯏꯖꯥ ꯈꯣꯡꯊꯥꯡ ꯂꯥꯎꯅ ꯊꯥꯡꯂꯒ ꯍꯣꯁꯄꯤꯇꯥꯜ ꯃꯅꯨꯡꯗ ꯍꯣꯕꯦ ꯍꯣꯕꯦ ꯆꯦꯟꯁꯤꯜꯂꯛꯏ꯫ ꯃꯥ ꯁꯣꯔꯗꯣ ꯍꯣꯟꯕ ꯉꯝꯂꯛꯇ꯭ꯔꯦ꯫ ꯉꯁꯤꯗꯤ ꯋꯥꯈꯜ, ꯊꯃꯣꯏ, ꯄꯨꯛꯅꯤꯡ ꯂꯣꯏꯅ ꯂꯨꯝꯊꯈ꯭ꯔꯦ꯫ ꯃꯃꯤꯠꯇ ꯎꯔꯛꯏ ꯃꯩꯔꯥꯕꯒ ꯂꯤꯟꯗꯥꯒ ꯑꯣꯏꯍꯧꯕ ꯐꯤꯕꯝꯗꯣ꯫ ꯅꯤꯡꯁꯤꯡꯂꯛꯏ ꯉꯥꯏꯍꯥꯛꯀꯤ ꯃꯃꯥꯡꯗ ꯔꯣꯀꯤꯅ ꯉꯥꯡꯈꯤꯕ ꯋꯥꯉꯥꯡ꯫ ꯄꯨꯝꯅꯃꯛꯁꯤꯒꯤ ꯋꯥꯈꯜꯅ ꯂꯥꯏꯖꯥ ꯐꯨꯟꯒꯠꯂꯛꯂꯦ꯫ ꯈꯣꯡ ꯊꯥꯡꯕ ꯊꯣꯛꯂꯛꯇ꯭ꯔꯦ꯫ ꯄꯦꯟꯗꯕ ꯀꯌꯥ ꯑꯗꯨꯅ ꯃꯀꯣꯛꯇ ꯍꯥꯏꯒꯠꯈꯤꯗꯨꯅ ꯃꯀꯣꯛ ꯉꯥꯎꯔꯛꯂꯦ꯫ ꯂꯤꯞꯇꯨꯗ ꯉꯥꯛꯂꯒ ꯁꯣꯔꯗꯨ ꯇꯞꯅ ꯍꯣꯟꯅꯕ ꯍꯣꯠꯅꯩ꯫ ꯃꯤꯠꯃꯥꯡꯗ ꯎꯔꯤꯕ ꯃꯩꯔꯥꯕꯒꯤ ꯁꯛꯇꯝ, ꯋꯥꯈꯜꯗ ꯈꯜꯂꯤꯕ ꯋꯥꯔꯤ ꯀꯌꯥ꯫ ꯍꯛꯆꯥꯡꯒꯤ ꯑꯋꯥꯕ ꯃꯊꯛꯇ ꯋꯥꯈꯜꯅꯁꯨ ꯑꯋꯥꯕ ꯄꯤꯔꯕꯗ ꯂꯥꯏꯖꯥ ꯃꯄꯤ ꯏꯔꯥ ꯆꯦꯟꯅ ꯆꯥꯛꯅ ꯁꯣꯜꯂꯤ꯫ ꯑꯩꯒꯤ ꯋꯥꯈꯜꯁꯦ ꯄꯣꯊꯥꯕ ꯁꯨꯛꯐꯪ ꯐꯪꯂꯔꯣꯏꯗ꯭ꯔꯥ? ꯄꯨꯟꯁꯤꯁꯦ ꯃꯅꯤꯡ ꯇꯝꯅ ꯍꯤꯡꯕ ꯉꯝꯂꯔꯣꯏꯗ꯭ꯔꯥ? ꯃꯤꯠꯃꯥꯡꯗ ꯎꯔꯤꯕ ꯁꯛꯇꯝꯁꯤꯅ ꯀꯔꯤꯅꯣ? ꯌꯥꯝꯕꯣꯡ, ꯅꯪ ꯑꯩꯒꯤ ꯃꯤꯠꯃꯥꯡꯗ ꯂꯦꯞꯀꯅꯨ꯫ ꯑꯩ ꯅꯪꯕꯨ ꯌꯦꯡꯅꯤꯡꯗꯤꯌꯦ꯫ ꯅꯪꯕꯨ ꯎꯔꯒ ꯊꯃꯣꯏꯒꯤ ꯑꯋꯥꯕ ꯄꯨꯝꯕ ꯀꯣꯛꯂꯕꯒꯨꯝ ꯐꯥꯎꯔꯕꯁꯨ ꯑꯩ ꯅꯪꯕꯨ ꯌꯦꯡꯅꯤꯡꯗꯤꯌꯦ꯫ ꯑꯩꯒꯤ ꯃꯤꯠꯃꯥꯡꯗ ꯂꯦꯞꯀꯅꯨ꯫ ꯃꯥꯅ ꯆꯨꯔꯣꯜ ꯂꯣꯟꯗꯨꯅ ꯂꯩꯔꯤꯉꯩ ꯐꯣꯔꯊ ꯐ꯭ꯂꯣꯔꯗ ꯂꯩꯔꯝꯕ ꯂꯤꯞꯇꯣ ꯇꯞꯅ ꯀꯨꯝꯊꯔꯛꯂꯦ꯫ ꯃꯥꯅ ꯅꯝꯂꯨꯕꯅ ꯊꯣꯡꯗꯣ ꯇꯞꯅ ꯍꯥꯡꯂꯛꯏ꯫ ꯑꯗꯨꯕꯨ ꯂꯥꯏꯖꯥ ꯋꯥꯈꯜ ꯑꯃꯗ ꯂꯩꯔꯤꯉꯩ ꯂꯤꯞ ꯊꯣꯡ ꯍꯥꯡꯂꯛꯄꯗꯣ ꯒ꯭ꯌꯥꯟ ꯇꯥꯗ꯭ꯔꯦ꯫ ꯉꯥꯏꯍꯥꯛ ꯁꯨꯝ ꯂꯩꯔꯝꯂꯒ ꯂꯤꯞꯇꯨ ꯇꯞꯅ ꯑꯃꯨꯛ ꯂꯣꯟꯁꯤꯜꯂꯛꯏ꯫ ꯂꯥꯏꯖꯥ ꯚꯥꯞ ꯑꯣꯏꯗꯅ ꯃꯈꯨꯠꯇꯨ ꯂꯤꯞꯀꯤ ꯊꯣꯡꯗꯨꯗ ꯄꯥꯏꯁꯤꯜꯂꯨꯏ꯫ ꯑꯗꯨꯕꯨ ꯂꯤꯞꯇꯨ ꯍꯥꯡꯗꯣꯛꯄꯒꯤ ꯀꯦꯄꯥꯁꯤꯇꯤ ꯂꯣꯏꯈꯤꯕ ꯃꯇꯥꯡ ꯑꯣꯏꯕꯅ ꯂꯥꯏꯖꯥ ꯃꯈꯨꯠꯇꯨ ꯂꯤꯞꯇꯨꯗ ꯈꯪꯆꯞ ꯆꯞꯁꯤꯟꯈ꯭ꯔꯦ꯫ ꯆꯩꯅꯥꯗꯨꯗ ꯈꯪꯄ꯭ꯔꯦꯛ ꯈꯪꯅ ꯃꯈꯨꯠꯇꯨ ꯐꯠ ꯁꯠꯇꯣꯛꯏ꯫ ꯃꯈꯨꯠ ꯅꯥꯝꯃꯗ ꯄꯥꯏꯔꯤꯕ ꯀꯦꯔꯤ ꯕꯦꯒꯇꯨ ꯈꯨꯗꯛꯇ ꯂꯩꯃꯥꯏꯗ ꯇꯥꯈ꯭ꯔꯒ ꯃꯈꯨꯠ ꯅꯥꯝꯃꯗꯨ ꯆꯦꯟꯅ ꯄꯥꯏꯁꯤꯜꯂꯤ꯫ ꯀꯥ ꯍꯦꯟꯅ ꯆꯞꯈꯤꯕ ꯅꯠꯇꯦ, ꯑꯗꯨꯕꯨ ꯂꯥꯏꯖꯥꯒꯤ ꯃꯈꯨꯠꯇꯨ ꯏ ꯊꯣꯛꯂꯦ꯫ ꯈꯖꯤꯛꯇ ꯊꯣꯛꯄ ꯅꯠꯇꯦ, ꯏ ꯂꯦꯞꯄ ꯂꯩꯇ ꯁꯣꯛꯂꯨꯕ ꯃꯐꯝꯗꯨꯗꯒꯤ ꯆꯦꯟꯊꯔꯛꯂꯦ꯫ ꯆꯩꯅꯥꯗꯨ ꯈꯥꯡꯕ ꯅꯪꯗ꯭ꯔꯤꯉꯩ ꯏ ꯊꯣꯔꯛꯄꯗꯨꯗ ꯂꯥꯏꯖꯥ ꯄꯥꯈꯠꯅ ꯁꯣꯜꯂꯤ꯫ "ꯀꯩꯅꯣ? ꯏꯁꯤ ꯀꯩꯅꯣ?" ꯉꯥꯡꯅ ꯉꯥꯡꯅ ꯑꯀꯣꯏꯕꯁꯤꯡꯗꯤ ꯌꯦꯡꯉꯤ, ꯑꯗꯨꯕꯨ ꯀꯅꯥꯁꯨ ꯎꯈꯤꯗ꯭ꯔꯦ꯫ ꯃꯐꯝꯗꯣ ꯒ꯭ꯔꯥꯎꯟ ꯐ꯭ꯂꯣꯔ ꯑꯣꯏꯔꯕꯁꯨ ꯃꯤ ꯀꯌꯥ ꯍꯦꯟꯅ ꯆꯠꯇꯕ ꯀꯥꯆꯤꯟ ꯑꯣꯏꯕꯅ ꯀꯅꯥꯁꯨ ꯎꯗ꯭ꯔꯦ꯫ ꯏ ꯀꯥ ꯍꯦꯟꯅ ꯊꯣꯛꯄꯅ ꯂꯥꯏꯖꯥ ꯃꯀꯣꯛ ꯉꯥꯎꯔꯛꯂꯦ꯫ ꯐꯝꯂꯝꯕꯗꯒꯤ ꯄꯣꯛ ꯍꯧꯒꯠꯂꯤ꯫ ꯈꯣꯡꯀꯥꯞ ꯑꯃ ꯊꯥꯡꯒꯦ ꯇꯧꯕꯒ ꯈꯪꯍꯧꯗ ꯂꯩꯃꯥꯏꯗ ꯍꯥꯏꯊꯔꯛꯄ꯫ ꯔꯥꯎꯟ ꯆꯠꯂꯨꯕꯒꯤ ꯃꯍꯩ ꯃꯍꯩ ꯀꯥꯟꯅꯔꯛꯄ ꯇꯟꯖꯥꯅꯤ꯫ ꯀꯣꯔꯤꯗꯣꯔ ꯑꯗꯣꯝꯗ ꯑꯁꯨꯝ ꯊꯣꯔꯛꯄꯗꯨꯗ ꯅꯨꯄꯤ ꯑꯃ ꯇꯨꯈꯤꯕꯗꯨ ꯎꯏ꯫ ꯃꯈꯨꯠꯇ ꯄꯥꯏꯔꯝꯕ ꯁ꯭ꯇꯦꯊꯣꯁꯀꯣꯞꯇꯨ ꯉꯛꯁꯝꯗ ꯊꯨꯅ ꯌꯥꯟꯁꯤꯜꯂꯒ ꯂꯤꯅꯥ ꯅꯨꯄꯤꯗꯨꯅ ꯇꯨꯔꯤꯕ ꯑꯗꯣꯝꯗ ꯄ꯭ꯔꯞ ꯄ꯭ꯔꯞ ꯆꯦꯟꯁꯤꯜꯂꯛꯏ꯫ ꯃꯈꯨꯠꯇꯒꯤ ꯊꯣꯛꯂꯤꯕ ꯏꯗꯣ ꯄꯨꯡꯉꯥꯡ ꯉꯥꯡꯂꯝꯕ ꯎꯕꯗ ꯂꯤꯅꯥꯗꯣ ꯏꯄꯥ ꯄꯥꯈꯠꯈ꯭ꯔꯦ꯫ ꯄ꯭ꯔꯞ ꯄ꯭ꯔꯞ ꯆꯦꯟꯁꯤꯜꯂꯒ ꯂꯥꯏꯖꯕꯨ ꯀꯣꯟꯈꯠꯂꯤ꯫ ꯑꯀꯣꯏꯕꯗꯨ ꯌꯦꯡꯂꯒ ꯑꯃꯨꯛꯇꯪ ꯍꯧꯅ ꯂꯥꯎꯔꯛꯏ, "ꯀꯅꯥ ꯀꯅꯥ ꯂꯩꯒꯦ, ꯁꯤꯁꯇꯔ?" ꯂꯥꯏꯖꯗ ꯑꯃꯨꯛ ꯑꯣꯟꯁꯤꯜꯂꯒ ꯃꯈꯨꯠ ꯈꯨꯗꯥꯡꯗꯨ ꯄꯥꯏꯗꯨꯅ ꯃꯤꯍꯨꯜ ꯌꯦꯡꯉꯤ꯫ ꯃꯤꯍꯨꯜ ꯈꯣꯟꯖꯦꯜ ꯐꯪꯂꯕꯗ ꯂꯤꯅꯥ ꯁꯣꯔ ꯃꯄꯤ ꯇꯞꯅ ꯑꯣꯟꯊꯣꯔꯛꯏ꯫ ꯆꯪꯁꯤꯟꯗꯨꯅ ꯊꯦꯝꯂꯨꯕꯅ ꯗꯁꯥ ꯑꯃ ꯑꯣꯏꯈ꯭ꯔꯦ꯫ ꯃꯩꯔꯥꯕꯅ ꯊꯦꯝꯂꯛꯄꯗ ꯂꯤꯟꯗꯥꯅ ꯆꯤꯡꯗꯨꯅ ꯄꯨꯊꯣꯔꯛꯂꯤ꯫ ꯃꯥꯒꯤ ꯍꯧꯅꯕ ꯁꯣꯄꯤꯡ ꯆꯠꯅꯕ ꯁꯦꯝ ꯁꯥꯏ꯫ ꯂꯤꯟꯗꯥꯒꯤ ꯑꯋꯥꯕꯗꯨ ꯈꯖꯤꯛꯇꯪ ꯑꯣꯏꯔꯕꯁꯨ ꯀꯣꯛꯍꯟꯕ ꯉꯝꯂꯕꯗꯤ ꯈꯟꯅ ꯃꯩꯔꯥꯕ ꯌꯥꯕꯗ ꯇꯥꯔꯦ꯫ ꯌꯥꯐꯝꯁꯨ ꯊꯣꯛꯄꯅꯤ꯫ ꯀꯔꯤꯒꯤꯁꯨ ꯌꯥꯔꯣꯏ꯫ ꯃꯁꯤꯗ ꯇꯥꯅꯕ ꯁꯤꯟꯈꯤꯕꯅꯤ꯫ ꯃꯥꯅ ꯈꯟꯕꯤꯔꯛꯄ ꯉꯥꯏꯔꯛꯄꯅꯤ꯫ ꯑꯗꯨꯕꯨ ꯃꯩꯔꯥꯕ ꯍꯔꯥꯎꯐꯝ ꯈꯪꯗꯦ, ꯅꯨꯡꯉꯥꯏꯐꯝꯁꯨ ꯈꯪꯗꯦ꯫ ꯈꯨꯗꯥꯡꯗ ꯁꯤꯔꯤꯕ ꯘꯔꯤꯗꯨꯗ ꯇꯣꯏꯅꯁꯨ ꯌꯦꯡꯉꯤ꯫ ꯄꯨꯡ ꯌꯦꯡꯕ ꯅꯠꯇꯦ, ꯃꯃꯜ ꯇꯥꯡꯕ ꯑꯣꯏꯕꯒꯤ ꯍꯧꯅꯕ ꯃꯥꯒꯤ ꯔꯨꯝꯗ ꯊꯦꯠꯂꯤꯕ ꯀꯦꯃꯦꯔꯥꯗꯣ ꯀꯅꯦꯛ ꯇꯧꯔꯤꯕ ꯘꯔꯤꯅꯤ꯫ ꯃꯔꯝ ꯑꯁꯤꯅ ꯇꯠꯇꯅ ꯑꯣꯟ ꯇꯧꯗꯨꯅ ꯌꯦꯡꯉꯤ꯫ ꯑꯗꯨꯕꯨ ꯔꯨꯝꯗꯨ ꯏꯍꯥꯡ ꯍꯥꯡꯉꯤ, ꯃꯤ ꯑꯃꯠꯇ ꯆꯪꯕꯒꯤ ꯃꯃꯤ ꯎꯗꯦ꯫ ꯂꯤꯟꯗꯥꯗꯤ ꯀꯝꯗꯧꯔꯤ? ꯉꯥꯏꯍꯥꯛꯀꯤ ꯃꯃꯥꯡꯗ ꯑꯣꯏꯈꯤꯕ ꯁꯛꯇꯝꯗꯣ ꯃꯥꯡꯈ꯭ꯔꯦ꯫ ꯅꯧꯅ ꯁꯥꯕ ꯁꯣꯄꯤꯡ ꯃꯣꯜꯗꯨꯗ ꯆꯪꯂꯛꯄꯒ ꯐꯤꯕꯝ ꯑꯃ ꯇꯧꯈ꯭ꯔꯦ꯫ ꯀꯣꯏꯆꯦꯟ ꯆꯦꯜꯂꯒ ꯂꯩꯔꯤꯕ ꯃꯌꯥꯝꯗꯣ ꯑꯄꯥꯝ ꯑꯄꯥꯝꯕ ꯈꯜꯂꯒ ꯂꯩꯔꯤ꯫ ꯃꯈꯨꯠ ꯑꯁꯤꯒꯤ ꯌꯥꯎꯔꯛꯄ ꯅꯠꯇꯦ, ꯃꯩꯔꯥꯕꯒ ꯂꯥꯛꯂꯕꯅꯤ ꯃꯇꯥꯒꯨꯝ ꯃꯅꯤꯡ ꯇꯧꯔꯤ꯫ ꯁꯣꯝꯗꯅ ꯅꯨꯄꯥꯗꯨꯗꯤ ꯂꯩꯐꯝꯒ ꯈꯪꯗ꯭ꯔꯦ꯫ ꯂꯤꯟꯗꯥꯕꯨ ꯍꯦꯛ ꯊꯥꯗꯣꯛꯂꯝꯃꯒ ꯆꯠꯄꯁꯨ ꯉꯝꯗ꯫ ꯑꯋꯥꯕ ꯑꯃꯁꯨ ꯑꯣꯏꯔꯦ꯫ ꯁꯣꯐꯥꯗꯨꯗ ꯇꯨꯃꯤꯟ ꯐꯝꯂꯒ ꯂꯤꯟꯗꯥꯅ ꯇꯧꯔꯤꯕꯗꯨ ꯌꯦꯡꯂꯒ ꯂꯩ꯫ ꯇ꯭ꯔꯥꯌꯦꯜ ꯔꯨꯝꯗꯨꯗ ꯑꯃꯃꯨꯛ ꯁꯦꯠ, ꯑꯃꯃꯨꯛ ꯁꯦꯠ꯫ ꯍꯟꯗꯛꯃꯨꯛꯁꯨ ꯐꯨꯔꯤꯠꯇꯣ ꯀꯣꯇꯛ ꯇꯧꯕ ꯒꯥꯎꯟ ꯁ꯭ꯇꯥꯏꯜ ꯑꯣꯏꯕꯗꯨ ꯂꯤꯠꯂꯒ ꯃꯩꯔꯥꯕꯒꯤ ꯃꯥꯡꯗ ꯆꯪꯁꯤꯜꯂꯛꯏ꯫ "How is it? ꯑꯩꯉꯣꯟꯗ ꯄꯛꯄ꯭ꯔꯥ?" ꯃꯩꯔꯥꯕ ꯅꯣꯛꯐꯦꯠ ꯇꯧꯏ꯫ ꯃꯥꯅ ꯂꯣꯛꯂꯝꯕꯗꯨꯗ ꯂꯤꯟꯗꯥꯗꯨ ꯍꯦꯟꯖꯤꯜꯂꯛꯏ꯫ ꯄ꯭ꯔꯞ ꯄ꯭ꯔꯞ ꯑꯃꯨꯛ ꯆꯪꯁꯤꯜꯂꯛꯂꯒ ꯃꯩꯔꯥꯕꯒꯤ ꯅꯥꯀꯟꯗ ꯐꯝꯊꯔꯛꯏ꯫ ꯑꯃꯨꯛꯇ ꯇꯧꯈꯤꯗ꯭ꯔꯤꯕ ꯃꯇꯧ ꯀꯌꯥ ꯇꯥꯔꯛꯄꯁꯤꯗ ꯃꯩꯔꯥꯕꯗꯤ ꯏꯉꯛ ꯉꯛꯅ ꯂꯤꯟꯗꯥꯗ ꯌꯦꯡꯉꯤ꯫ ꯂꯤꯟꯗꯥꯁꯨ ꯑꯗꯨ ꯃꯉꯥꯏ ꯅꯣꯛꯐꯦꯠꯀ ꯇꯧꯔꯒ ꯃꯩꯔꯥꯕꯗ ꯌꯦꯡꯂꯒ ꯇꯞꯂꯞꯅ, "ꯅꯪ ꯌꯥꯝ ꯍꯣꯡꯉꯦ ꯍꯥꯏꯕ꯫ ꯄꯣꯁꯀꯁꯦ ꯌꯥꯝ ꯊꯤ ꯇꯥꯔꯝꯃꯤ꯫ ꯅꯨꯄꯥꯁꯨ ꯈꯨꯃꯥꯟ ꯑꯃ ꯇꯧꯔꯦ꯫ ꯅꯣꯛꯐꯦꯠꯀ ꯇꯧꯔꯛꯄꯗ ꯀꯣꯛꯀ ꯉꯥꯎꯋꯦ ꯍꯥꯏꯕ꯫ ꯀꯅꯥꯅ ꯑꯁꯨꯛ ꯌꯥꯝ ꯍꯣꯡꯂꯝꯃꯣ ꯍꯥꯏꯒꯦ? ꯅꯨꯃꯤꯠ ꯈꯔꯅꯤꯈꯛ ꯂꯥꯞꯅꯕꯁꯤꯗ ꯅꯪꯒꯤ ꯑꯍꯣꯡꯕꯁꯦ ꯑꯩ ꯌꯥꯝ ꯉꯛꯏ꯫ ꯁꯝꯁꯨ ꯍꯥꯟꯅꯗꯧꯅ ꯃꯦꯁꯤ ꯑꯣꯏꯗ꯭ꯔꯦ꯫ ꯅꯪꯅ ꯃꯦꯁꯤ ꯑꯣꯏꯍꯟꯕꯗꯣ ꯕꯤꯕꯨꯂꯥ ꯌꯥꯝ ꯆꯨꯏ꯫ ꯑꯗꯣ ꯁꯤꯅ ꯍꯦꯟꯅ ꯄꯛꯆꯩ꯫ ꯗ꯭ꯔꯦꯁꯁꯨ ꯕ꯭ꯔꯥꯟ ꯂꯩꯇꯕ ꯄꯪꯁꯦꯠꯇ ꯁꯦꯠꯄꯗꯣ ꯅꯨꯄꯥ ꯌꯥꯝ ꯃꯥꯟꯖꯗꯦ꯫ ꯁꯤ ꯑꯣꯏꯔꯗꯤ ꯅꯨꯄꯥꯁꯨ ꯃꯥꯜꯂꯦ, ꯑꯗꯨꯒ ꯅꯁꯥꯒꯤ ꯁ꯭ꯇꯦꯇꯁꯀꯁꯨ ꯆꯥꯟꯅꯔꯦ꯫ ꯍꯦꯛ ꯌꯦꯡꯕꯗ ꯃꯤ ꯃꯥꯜꯂꯦꯗꯅ꯫" ꯑꯔꯣꯏꯕ ꯋꯥꯍꯩꯗꯨꯗ ꯃꯩꯔꯥꯕ ꯆꯤꯝꯕꯥꯜ ꯈꯖꯤꯛ ꯂꯦꯡꯗꯨꯅ ꯅꯣꯛꯏ꯫ ꯂꯤꯟꯗꯥꯒꯤ ꯋꯥꯍꯩꯗ ꯅꯣꯛꯄ ꯅꯠꯇꯦ, ꯅꯣꯛꯅꯤꯡꯗꯅ ꯅꯣꯛꯄꯅꯤ꯫ ꯅꯣꯛꯃꯤ ꯅꯣꯛꯃꯤ ꯃꯃꯤꯠꯅ ꯂꯤꯟꯗꯥꯕꯨ ꯃꯔꯧ ꯂꯩꯅ ꯌꯦꯡꯂꯒ ꯍꯥꯏꯔꯤ, "ꯕ꯭ꯔꯥꯟꯗꯦꯗ ꯁꯦꯠꯄ, ꯁꯝ ꯅꯥꯟꯅ ꯍꯥꯠꯄ, ꯁ꯭ꯇꯦꯇꯁ ꯋꯥꯡꯕ ꯑꯩꯈꯣꯏꯅ ꯃꯤ ꯑꯣꯏꯔꯗꯤ, ꯕ꯭ꯔꯥꯟꯗꯦꯗ ꯁꯦꯠꯄ ꯉꯝꯗꯕ, ꯁꯝ ꯅꯥꯟꯅ ꯍꯥꯠꯄꯒꯤ ꯃꯔꯝ ꯂꯩꯇꯕ, ꯁ꯭ꯇꯦꯇꯁ ꯅꯦꯝꯕ ꯃꯈꯣꯏꯗꯤ ꯀꯩ ꯇꯥꯔꯕ? ꯈꯪꯗꯕꯒꯤ ꯍꯪꯕꯅꯤ꯫ ꯑꯩꯈꯣꯏꯅ ꯃꯤ ꯑꯣꯏꯔꯗꯤ ꯃꯣꯏꯁꯤꯅ ꯁꯖꯤꯛ ꯆꯥꯔꯒ ꯍꯤꯡꯕ ꯁꯟ ꯑꯣꯏꯗꯣꯏꯔꯣ?" ꯋꯥꯗꯣ ꯇꯥꯕꯗ ꯂꯤꯟꯗꯥ ꯅꯣꯛꯃꯤ ꯅꯣꯛꯃꯤ ꯇꯧꯔꯝꯕꯗꯨ ꯆꯞ ꯂꯦꯞꯄꯤ꯫ ꯃꯩꯔꯥꯕꯒꯤ ꯃꯇꯧꯁꯤ ꯃꯥ ꯃꯀꯣꯛ ꯉꯥꯎꯔꯛꯂꯦ꯫ ꯆꯤꯝꯕꯥꯜꯗ ꯅꯣꯛꯂꯕꯁꯨ ꯋꯥꯍꯩꯗꯨ ꯃꯍꯨ ꯄꯨꯔꯤ꯫ ꯄꯥꯎꯈꯨꯝ ꯄꯤꯕ ꯉꯝꯗ ꯃꯩꯔꯥꯕꯗ ꯇꯨꯃꯤꯟ ꯌꯦꯡꯂꯒ ꯂꯩ꯫ ꯇꯥꯟꯖꯥꯗꯨꯗ ꯅꯨꯄꯤ ꯑꯃ ꯃꯈꯨꯠꯇ ꯀꯣꯜ ꯀꯣꯐꯤ ꯒ꯭ꯂꯥꯁ ꯑꯃ ꯄꯥꯏꯗꯨꯅ ꯆꯪꯂꯛꯏ꯫ ꯂꯤꯟꯗꯥ ꯐꯝꯂꯤꯕ ꯑꯗꯣꯝꯗꯒꯤ ꯃꯈꯨꯠꯇꯨ ꯇꯞꯅ ꯂꯥꯝꯁꯤꯜꯂꯗꯨꯅ ꯍꯥꯏꯔꯛꯏ, "ꯁꯥꯔ, ꯀꯣꯐꯤꯁꯤꯗ ꯂꯩꯖꯔꯦ꯫" ꯈꯣꯟꯖꯦꯜꯗꯨꯗ ꯂꯤꯟꯗꯥ ꯈꯪꯄ꯭ꯔꯦꯛ ꯈꯪꯅ ꯃꯁꯥꯗꯨ ꯂꯩꯊꯣꯔꯛꯏ꯫ ꯃꯥꯅ ꯇꯥ ꯇꯥ ꯂꯩꯊꯣꯔꯛꯄꯗ ꯅꯨꯄꯤꯗꯨꯁꯨ ꯈꯪꯕꯣꯏ ꯂꯥꯛꯄꯣꯏ ꯃꯈꯨꯠꯇꯒꯤ ꯒ꯭ꯂꯥꯁꯇꯣ ꯈꯪꯊꯥ ꯊꯥꯗꯣꯔꯛꯏ꯫ ꯂꯥꯏꯕꯛ ꯊꯤꯕ ꯍꯥꯏꯒꯗ꯭ꯔꯥ, ꯃꯅꯨꯡꯗ ꯌꯥꯎꯔꯝꯕ ꯀꯣꯜ ꯀꯣꯐꯤꯗꯣ ꯂꯤꯟꯗꯥꯗ ꯂꯣꯏꯅ ꯍꯩꯖꯤꯜꯂꯦ꯫ ꯃꯇꯧꯗꯨꯗ ꯐꯝꯂꯝꯕꯗꯒꯤ ꯐꯨꯛ ꯍꯧꯒꯠꯂꯛꯂꯒ ꯁꯥꯎꯅ ꯂꯥꯎꯔꯛꯏ, "ꯑꯁ, ꯀꯩꯅꯣ ꯇꯧꯔꯤꯁꯤꯕꯣ?" ꯁꯥꯎꯅ ꯌꯦꯡꯂꯒ, "ꯍꯦ, ꯅꯃꯤꯠꯇꯨ ꯀꯥꯏꯗ ꯌꯦꯡꯒꯦ?" ꯅꯨꯄꯤꯗꯨ ꯄꯥꯈꯠꯅ, "ꯁꯣꯔꯤ ꯃꯦꯝ, ꯑꯩꯅ ꯁꯣꯏꯕꯅꯦ꯫ ꯃꯦꯝꯅ ꯑꯦꯋꯦꯔ ꯑꯣꯏꯔꯝꯂꯣꯏ, ꯈꯪꯍꯧꯗꯕꯅ ꯑꯩ ꯁꯣꯏꯈ꯭ꯔꯦ꯫ ꯑꯩ ꯁꯣꯏꯈ꯭ꯔꯦ ꯃꯦꯝ꯫" ꯂꯤꯟꯗꯥ ꯁꯥꯎꯅ ꯍꯦꯟꯅ ꯂꯥꯎꯔꯛꯏ, "ꯁꯣꯏꯈ꯭ꯔꯦ ꯍꯥꯏꯔꯒ ꯍꯦꯛꯇ ꯌꯥꯔꯗ꯭ꯔꯣ? ꯑꯩꯅ ꯁꯦꯠꯂꯤꯕ ꯗ꯭ꯔꯦꯁꯁꯦ ꯅꯪꯒꯤ ꯆꯍꯤ ꯑꯃꯒꯤ ꯇꯣꯂꯣꯞꯅꯁꯨ ꯂꯩꯕ ꯉꯝꯂꯣꯏ ꯍꯥꯏꯁꯦ ꯅꯀꯣꯛꯇꯨꯗ ꯀꯩꯝꯇ ꯈꯪꯗ꯭ꯔꯣ? ꯑꯗꯨꯛ ꯆꯦꯛꯁꯤꯟꯗꯕ꯫ ꯁꯣꯏꯔꯦ ꯍꯥꯏꯔꯒ ꯍꯦꯛꯇ ꯌꯥꯔꯅꯤ ꯁꯤꯅꯤꯅꯦ꯫ ꯑꯩꯁꯨ ꯅꯪꯉꯣꯟꯗ ꯊꯥꯡꯅ ꯊꯤꯟꯒꯦ, ꯑꯗꯨꯒ ꯁꯣꯔꯤ ꯍꯥꯏꯔꯒ ꯂꯣꯏꯁꯤꯟꯒꯦ꯫ ꯅꯪ ꯌꯥꯒꯗ꯭ꯔꯣ? ꯍꯥ? ꯌꯥꯒꯗ꯭ꯔꯕ? ꯅꯃꯥꯏ ꯅꯃꯤꯠ ꯊꯛ ꯍꯦꯛ ꯊꯛꯑꯗꯅ꯫ ꯁꯣꯏꯈ꯭ꯔꯦ ꯍꯥꯏꯕꯅ ꯌꯥꯔꯣꯏꯀꯣ꯫ ꯗ꯭ꯔꯦꯁꯁꯤꯒꯤ ꯃꯃꯜ ꯅꯪꯅ ꯄꯤꯒꯗꯕꯅꯤ꯫" ꯃꯩꯔꯥꯕꯗꯤ ꯋꯥ ꯉꯥꯡꯒꯅꯤ ꯀꯥꯎꯈ꯭ꯔꯦ꯫ ꯂꯤꯟꯗꯥꯒꯤ ꯃꯇꯧꯗꯣ ꯇꯨꯃꯤꯟ ꯌꯦꯡꯂꯒ ꯂꯩ꯫ ꯌꯦꯡꯅ ꯌꯦꯡꯅ ꯎꯔꯛꯏ ꯍꯧꯈꯤꯕ ꯊꯧꯗꯣꯛ ꯑꯃꯒꯤ ꯃꯃꯤ꯫ "Sorry ma'am, I'm so sorry. ꯑꯩ ꯌꯥꯝ ꯁꯣꯏꯈ꯭ꯔꯦ꯫ ꯑꯩꯅ ꯐꯖꯅ ꯄꯥꯏꯍꯧꯗ꯭ꯔꯦ꯫ ꯁꯣꯔꯤ꯫" ꯅꯨꯄꯥꯗꯨꯒꯤ ꯄꯥꯈꯠꯄ ꯃꯇꯧꯗ ꯂꯥꯏꯖꯥ ꯅꯣꯛꯐꯦꯠ ꯇꯧꯅ ꯇꯞꯂꯞꯅ ꯍꯥꯏꯔꯛꯏ, "ꯁꯤ ꯈꯛꯀꯤꯕꯣ? ꯑꯗꯨ ꯄꯥꯈꯠꯂꯗꯤ ꯌꯥꯔꯔꯣꯏ꯫ ꯁꯣꯏꯕꯕꯨ ꯇꯝꯕ ꯉꯝꯕ꯭ꯔꯣ?" ꯏꯇꯞ ꯇꯞꯅ ꯍꯥꯏꯔꯛꯂꯁꯨ ꯁꯔꯚꯤꯁꯃꯦꯟꯗꯨꯗꯤ ꯑꯗꯨꯃꯛ ꯄꯥꯈꯠꯂꯤ꯫ "ꯁꯥꯎꯕꯤꯅꯣ ꯃꯦꯝ, ꯑꯩ ꯇꯁꯦꯡꯅ ꯁꯣꯏꯈꯤꯕꯅꯤ꯫ ꯐꯤꯗꯨꯁꯨ ꯂꯣꯏꯅ ꯆꯣꯠꯂꯦ꯫ ꯁꯣꯔꯤ꯫" ꯂꯥꯏꯖꯥ ꯅꯣꯛꯂꯒ, "ꯌꯥꯔꯦ, ꯁꯣꯔꯤꯗꯣ ꯁꯣꯔ ꯑꯝꯇ ꯍꯣꯟꯈꯣ꯫ ꯅꯪ ꯁꯣꯏꯕꯅꯦ ꯍꯥꯏꯕ ꯑꯩꯁꯨ ꯈꯪꯉꯤ꯫ ꯀꯩꯁꯨ ꯈꯜꯂꯅꯨ꯫ ꯆꯠꯂꯣ, ꯑꯗꯨꯏ ꯁꯔꯨꯛꯅꯦ, ꯁꯤ ꯇꯩꯊꯣꯛꯅꯕ ꯐꯤ ꯂꯧꯔꯨꯆꯣ꯫ ꯊꯨꯝꯕꯅꯤꯅ ꯀꯛꯆꯦꯡꯒ ꯑꯃꯨꯛ ꯏꯜꯂꯛꯑꯅꯤ꯫ 5 ꯁ꯭ꯇꯥꯔ ꯍꯣꯇꯦꯜꯗꯁꯨ ꯀꯛꯆꯦꯡ ꯂꯩꯕꯅꯤꯀꯣ꯫" ꯃꯇꯧꯗꯨ ꯅꯤꯡꯁꯤꯡꯂꯨꯕꯗ ꯃꯩꯔꯥꯕ ꯃꯣꯃꯣꯟ ꯅꯣꯛꯂꯛꯏ꯫ ꯑꯗꯨꯕꯨ ꯃꯥꯅ ꯒ꯭ꯌꯥꯟ ꯇꯥꯔꯛꯄꯗ ꯂꯤꯟꯗꯥ ꯂꯩꯔꯝꯗ꯭ꯔꯦ꯫ ꯀꯗꯥꯏꯗ ꯆꯠꯈ꯭ꯔꯕꯅꯣ ꯈꯟꯅ ꯀꯣꯏꯕꯗꯨ ꯌꯦꯡꯂꯛꯄꯗ ꯁꯦꯜꯁꯋꯨꯃꯦꯟ ꯈꯔꯒ ꯂꯣꯏꯅꯅ ꯇ꯭ꯔꯥꯌꯦꯜ ꯔꯨꯝꯗ ꯆꯪꯈꯤꯕꯗꯨ ꯎꯔꯛꯏ꯫ ꯃꯩꯔꯥꯕ ꯁꯣꯔꯗꯨ ꯇꯞꯅ ꯍꯣꯟꯊꯩ꯫ ꯍꯧꯖꯤꯛ ꯍꯧꯖꯤꯛ ꯃꯤꯠꯃꯥꯡꯗ ꯂꯧꯈꯤꯕ ꯂꯤꯟꯗꯥꯒꯤ ꯁꯛꯇꯝꯗꯣ ꯅꯤꯡꯁꯤꯡꯂꯨꯕꯗ ꯃꯥ ꯍꯩꯅꯗꯕ ꯐꯥꯎꯔꯛꯏ꯫ ꯅꯤꯡꯁꯤꯡꯂꯨꯕꯗ ꯁꯥꯎꯅꯤꯡꯂꯛꯏ꯫ ꯑꯗꯨꯝꯅ ꯈꯣꯏꯔꯥꯡ ꯈꯣꯏꯁꯥꯎꯅꯅ ꯐꯝꯂꯤꯉꯩ ꯐꯣꯟꯗꯨ ꯈꯪꯈꯤꯡ ꯈꯤꯡꯂꯛꯏ꯫ ꯃꯈꯨꯠꯇ ꯄꯥꯏꯔꯝꯕ ꯑꯣꯏꯕꯅ ꯇꯧꯔꯛꯂꯤꯕꯗꯨ ꯀꯅꯥꯅꯣ ꯌꯦꯡꯉꯤ꯫ Incoming call, human type. ꯁ꯭ꯀ꯭ꯔꯤꯟꯗꯨꯗ ꯆꯣꯡꯊꯣꯛꯂꯛꯂꯤꯕ ꯃꯤꯡꯗꯨ ꯎꯕꯗ ꯃꯩꯔꯥꯕ ꯍꯥꯊꯨ ꯍꯥꯊꯨ ꯐꯣꯟꯗꯨ ꯄꯥꯏꯈꯠꯂꯤ꯫ ꯐꯣꯟꯗꯒꯤ, "ꯐꯣꯟꯁꯤꯗ ꯅꯝꯕꯔꯁꯤꯈꯛ ꯌꯥꯎꯔꯝꯃꯤ, ꯑꯗꯨꯅ ꯀꯣꯜ ꯇꯧꯖꯔꯛꯄ꯫ ꯐꯣꯟ ꯃꯄꯨꯁꯤꯒ ꯀꯔꯤ ꯃꯔꯤ ꯊꯣꯛꯅꯕꯤꯒꯦ?" ꯈꯣꯟꯖꯦꯜꯗꯣ ꯇꯥꯈꯤꯒꯨꯝ ꯇꯧꯕꯗ ꯃꯩꯔꯥꯕ ꯉꯛꯆꯥꯟꯅꯩ꯫ ꯑꯗꯨꯕꯨ ꯍꯥꯏꯔꯛꯂꯤꯕ ꯋꯥꯍꯩꯗꯨꯅ ꯍꯦꯟꯅ ꯃꯔꯨ ꯑꯣꯏꯈꯤꯕꯅ ꯇꯥ ꯇꯥ ꯈꯨꯝꯃꯤ꯫ "ꯀꯩꯗꯧꯕ ꯌꯥꯎꯔꯒꯦ? ꯍꯦꯛꯇ ꯍꯥꯏꯕꯤꯌꯨ, ꯑꯩ ꯃꯥꯒꯤ BFꯅꯦ꯫" ꯋꯥꯗꯨ ꯇꯥꯕꯗ ꯐꯣꯟꯗꯨꯒꯤ ꯅꯨꯄꯤꯗꯨꯅ ꯍꯥꯏꯔꯛꯏ, "ꯏꯝꯐꯥꯜ ꯃꯦꯗꯤꯁꯤꯇꯤꯗ ꯌꯥꯝ ꯊꯨꯅ ꯂꯥꯛꯄꯤꯌꯨ꯫ ꯁꯣꯝꯒꯤ GFꯁꯦ ꯑꯦꯛꯁꯤꯗꯦꯟꯠ ꯃꯆꯥ ꯑꯃ ꯊꯣꯛꯄꯗꯒꯤ ꯑꯩꯈꯣꯏꯒꯤ ꯍꯣꯁꯄꯤꯇꯥꯜꯗ ꯂꯩꯔꯤ꯫ ꯍꯧꯖꯤꯛ ꯍꯧꯖꯤꯛ ꯑꯟꯀꯟꯁꯤꯌꯁꯇ ꯂꯩꯔꯤ꯫ ꯌꯥꯔꯒꯗꯤ ꯈꯤꯇꯪ ꯊꯨꯕꯤꯔꯛꯑꯣ꯫" ꯋꯥꯗꯨ ꯇꯥꯕꯗ ꯃꯩꯔꯥꯕ ꯀꯣꯛꯆꯥꯎꯕꯤ ꯀꯥꯈ꯭ꯔꯦ꯫ ꯄꯟꯊꯧ ꯃꯇꯧꯗ ꯐꯣꯟꯗꯨ ꯌꯥꯝ ꯊꯨꯅ ꯀꯛꯊꯠꯂꯒ ꯂꯩꯔꯤꯕ ꯀꯅꯥꯕꯨꯁꯨ ꯍꯟꯅ ꯌꯦꯡꯂꯝꯗ ꯐꯨꯛ ꯍꯧꯒꯠꯂꯒ ꯍꯥꯊꯨ ꯍꯥꯊꯨ ꯆꯦꯟꯈ꯭ꯔꯦ꯫ ꯍꯣꯏ ꯃꯥꯏ ꯍꯥꯏꯔꯝꯗ ꯀꯛꯊꯠꯈꯤꯕꯗꯨꯗ ꯂꯤꯅꯥꯗꯣ ꯐꯣꯟꯗꯨꯗ ꯉꯛꯅ ꯌꯦꯡꯉꯤ꯫ ꯂꯥꯛꯅꯤ ꯂꯥꯛꯑꯣꯏꯒ ꯀꯩꯝꯇ ꯍꯥꯏꯔꯛꯇꯦꯅꯦ꯫ ꯉꯥꯏꯈꯣ, ꯑꯩꯕꯨ ꯃꯈꯣꯜꯗꯨꯕꯨ ꯇꯥꯈꯤꯒꯨꯝ ꯀꯩꯒꯨꯝ꯫ ꯉꯥꯡꯅ ꯉꯥꯡꯅ ꯕꯦꯗꯇ ꯏꯁꯤꯛ ꯁꯤꯛꯅ ꯇꯨꯝꯂꯤꯕ ꯂꯥꯏꯖꯥꯗ ꯑꯃꯨꯛ ꯌꯦꯡꯂꯛꯏ꯫ ꯑꯃꯨꯛꯁꯨ ꯅꯣꯛꯐꯦꯠ ꯇꯧꯅ ꯋꯥꯈꯜꯗ ꯈꯜꯂꯤ, "ꯑꯁꯨꯛ ꯌꯥꯝ ꯀ꯭ꯌꯨꯠ ꯑꯣꯏꯕꯁꯤꯗꯤ ꯅꯨꯄꯤ ꯑꯣꯏꯔꯁꯨ ꯑꯩ ꯐꯥꯎ ꯉꯥꯎꯔꯦꯗ꯫ ꯏꯕꯨꯡ ꯑꯅꯤ ꯁꯨꯖꯔꯝꯃꯗꯤ ꯅꯝꯗꯅ ꯀꯣꯏꯍꯟꯒꯗꯧꯕ꯫ ꯍꯧꯖꯤꯛ ꯃꯇꯝꯁꯤꯗ ꯐꯣꯟ ꯂꯣꯛ ꯇꯧꯗꯅ ꯄꯥꯏꯔꯤꯕ ꯅꯨꯄꯤꯁꯦ ꯉꯛꯇꯕꯁꯨ ꯉꯝꯗꯦ꯫ ꯀꯌꯥꯗ ꯆꯝꯃꯝꯗꯣꯏꯅꯣ ꯌꯦꯡꯉꯣꯕ꯫ ꯈꯜꯂꯨꯕꯗ ꯆꯥꯛꯏꯗ, ꯏꯅꯝꯁꯤ ꯀꯥꯏꯅ ꯀꯧꯖꯅꯤꯡꯈ꯭ꯔꯦꯗ꯫" ꯂꯤꯅꯥꯁꯨ ꯅꯣꯛꯃꯤ ꯅꯣꯛꯃꯤ ꯄꯤꯁꯨꯝ ꯁꯨꯛꯂꯞ ꯂꯥꯏꯖꯥꯗ ꯃꯨꯟꯅ ꯌꯦꯡꯂꯒ ꯂꯩ꯫ ꯁꯣꯝꯗ ꯂꯤꯟꯗꯥꯅ ꯇ꯭ꯔꯥꯌꯦꯜ ꯔꯨꯝꯗꯒꯤ ꯊꯣꯔꯛꯂꯒ ꯁꯦꯛꯁꯟꯗꯨꯒꯤ ꯀꯥꯎꯟꯇꯔ ꯑꯣꯏꯔꯤꯕ ꯗꯦꯁꯛꯇꯨꯗ ꯆꯪꯂꯛꯏ꯫ ꯃꯥꯅ ꯉꯁꯥꯏꯗꯒꯤ ꯂꯩꯔꯤꯕ ꯄꯣꯠꯁꯤꯡꯗꯣ ꯁꯦꯜꯁꯋꯨꯃꯦꯟꯁꯤꯡꯗꯨꯅ ꯄꯥꯏꯔꯛꯂꯤ꯫ ꯀꯦꯔꯤ ꯕꯦꯒ ꯃꯌꯥꯝꯗꯨꯒ ꯍꯥꯏꯔꯨꯔꯗꯤ ꯃꯣꯜꯗꯨꯗ ꯌꯥꯎꯔꯤꯕ ꯄꯣꯠꯁꯤꯡꯗꯣ ꯃꯥꯅ ꯂꯣꯏꯅ ꯂꯩꯔꯕꯕꯨ ꯃꯥꯜꯂꯤ꯫ ꯗ꯭ꯔꯦꯁ ꯑꯣꯠꯈꯤꯕꯗꯨꯒꯤ ꯋꯥꯔꯤꯗꯨ ꯄꯟꯅꯈꯤꯗ꯭ꯔꯦ꯫ ꯄꯩꯁꯥ ꯄꯥꯏꯕꯤ ꯁꯥꯗꯨꯅ ꯅꯨꯄꯤꯗꯨ ꯏꯔꯥꯏ ꯂꯥꯏꯅ ꯊꯥꯗꯣꯛꯈ꯭ꯔꯦ꯫ ꯃꯥ ꯆꯪꯂꯛꯄ ꯎꯕꯗ ꯀꯥꯎꯟꯇꯔ ꯐꯝꯕꯤ ꯅꯨꯄꯤꯗꯨꯅ ꯕꯤꯜꯗꯨ ꯄꯤꯔꯛꯏ꯫ "ꯃꯦꯝ, ꯕꯤꯜꯁꯤꯗ ꯂꯩꯖꯔꯦ꯫" ꯂꯤꯟꯗꯥ ꯕꯤꯜꯗꯨ ꯂꯧꯔꯒ ꯍꯥꯏꯐꯦꯠ ꯌꯦꯡꯉꯤ꯫ ꯇꯣꯇꯦꯜ ꯑꯦꯃꯥꯎꯟꯗ ꯂꯩꯔꯤꯕꯗꯣ 80,000 ꯍꯦꯜꯂꯝꯂꯦ꯫ ꯑꯗꯨꯐꯥꯎ ꯑꯉꯛꯄ ꯄꯣꯛꯇꯦ꯫ ꯅꯦꯛꯂꯦꯁ ꯈꯔ ꯌꯥꯎꯈꯤꯕꯗꯨꯅ ꯑꯣꯏꯔꯝꯒꯅꯤ ꯈꯟꯗꯣꯛꯏ꯫ ꯂꯤꯟꯗꯥ ꯋꯥꯗꯤ ꯉꯥꯡꯗ ꯅꯣꯛꯐꯦꯠ ꯇꯧꯏ꯫ ꯕꯤꯜꯗꯨ ꯄꯥꯏꯔꯒ ꯃꯩꯔꯥꯕꯅ ꯐꯝꯍꯧꯕ ꯃꯥꯏꯀꯩꯗ ꯌꯦꯡꯊꯣꯔꯛꯏ꯫ ꯑꯗꯨꯕꯨ ꯂꯤꯟꯗꯥ ꯅꯣꯛꯂꯝꯕ ꯃꯤꯅꯣꯛꯇꯨ ꯆꯞ ꯂꯦꯞꯈ꯭ꯔꯦ꯫ ꯃꯩꯔꯥꯕ ꯂꯩꯔꯝꯗꯕ ꯎꯕꯗ ꯂꯋꯥꯏꯗꯨ ꯁꯝ ꯆꯞ ꯌꯨꯡꯉꯤ꯫ ꯈꯨꯗꯛꯇ ꯅꯥꯛ ꯌꯦꯠ ꯂꯩꯗꯨꯅ ꯃꯩꯔꯥꯕꯕꯨ ꯀꯣꯏꯊꯤ ꯊꯤꯔꯛꯏ꯫ ꯑꯗꯨꯕꯨ ꯃꯥꯒꯤ ꯃꯤꯠꯌꯦꯡꯅ ꯐꯪꯈꯤꯗ꯭ꯔꯦ꯫ ꯎꯗ꯭ꯔꯦ ꯃꯥꯏꯀꯩ ꯑꯃꯠꯇꯗ꯫ ꯂꯤꯟꯗꯥ ꯇꯍꯥ ꯇꯍꯥ ꯐꯣꯟꯗꯨ ꯂꯧꯊꯣꯛꯂꯒ ꯃꯩꯔꯥꯕꯗ ꯀꯣꯜ ꯇꯧꯏ꯫ ꯑꯗꯨꯕꯨ ꯃꯩꯔꯥꯕꯒꯤ ꯃꯦꯁꯦꯖ ꯑꯃ ꯂꯩꯔꯝꯕꯗꯨ ꯍꯥꯟꯅ ꯐꯥꯛꯇꯨꯅ ꯌꯦꯡꯉꯤ꯫ "ꯂꯥꯏꯖꯥꯗꯣ ꯑꯦꯛꯁꯤꯗꯦꯟ ꯊꯣꯛꯑꯦꯅ ꯍꯣꯁꯄꯤꯇꯥꯜꯗꯒꯤ ꯄꯥꯎ ꯂꯥꯛꯑꯦ꯫ ꯏꯃꯔꯖꯦꯟꯁꯤ ꯑꯣꯏꯕꯗꯨꯗ ꯅꯪ ꯉꯥꯏꯔꯝꯗ꯭ꯔꯦ꯫" ꯃꯦꯁꯦꯖꯇꯨ ꯄꯥꯕ ꯂꯣꯏꯔꯛꯄꯗ ꯂꯤꯟꯗꯥ ꯇꯤꯡ ꯁꯣꯛꯈ꯭ꯔꯦ꯫ ꯐꯣꯟꯗꯨ ꯆꯦꯠꯅ ꯄꯥꯏꯁꯤꯜꯂꯤ, ꯁꯥꯎꯅꯤꯡꯕꯅ ꯃꯁꯥꯗꯨ ꯅꯤꯛꯂꯦ꯫ ꯇꯥꯟꯖꯥꯗꯨꯗ ꯁꯦꯜꯁꯋꯨꯃꯦꯟ ꯑꯃꯅ ꯆꯪꯁꯤꯜꯂꯛꯇꯨꯅ, ꯃꯦꯝ, ꯕꯤꯜ꯫" ꯋꯥꯍꯩꯗꯨꯗ ꯂꯤꯟꯗꯥ ꯅꯨꯄꯤꯗꯨꯗ ꯁꯥꯎꯅ ꯑꯣꯟꯁꯤꯜꯂꯛꯏ꯫ "ꯀꯔꯤꯒꯤ ꯕꯤꯜꯅꯣ? ꯄꯣꯠꯀ ꯑꯝꯇ ꯂꯧꯔꯣꯏ꯫" ꯁꯤ ꯍꯥꯏꯗꯨꯅ ꯆꯠꯈꯤꯒꯦ ꯇꯧꯏ꯫ ꯃꯇꯧꯗꯨꯗ ꯅꯨꯄꯤꯗꯨꯅ ꯇꯍꯥ ꯇꯍꯥ ꯍꯥꯏꯔꯛꯏ, "ꯄꯣꯠꯁꯤꯡꯁꯦ ꯂꯧꯗ꯭ꯔꯁꯨ ꯔꯨꯏꯟ ꯇꯧꯈꯤꯕ ꯗ꯭ꯔꯦꯁꯇꯨꯒꯤ ꯕꯤꯜꯗꯤ ꯊꯤꯕꯤꯔꯝꯃꯣ, ꯃꯦꯝ꯫" ꯋꯥꯗꯨ ꯇꯥꯕꯗ ꯂꯤꯟꯗꯥ ꯆꯞ ꯂꯦꯞꯄꯤ꯫ ꯃꯈꯧ ꯄꯣꯡꯅ ꯃꯥꯅ ꯄꯤꯒꯅꯤ ꯍꯥꯏꯗꯣꯛꯂꯨꯕꯅꯤ꯫ ꯂꯩꯔꯤꯕ ꯃꯌꯥꯝꯗꯨ ꯆꯞ ꯆꯞ ꯂꯦꯞꯇꯨꯅ ꯂꯤꯟꯗꯥꯗ ꯂꯣꯏꯅ ꯌꯦꯡꯂꯛꯂꯦ꯫ ꯈꯣꯡ ꯊꯥꯡꯗꯨꯅ ꯆꯠꯄꯁꯨ ꯉꯝꯗ ꯃꯊꯥ ꯁꯥꯅ ꯂꯦꯞꯂꯒ ꯂꯩ꯫ ꯑꯗꯨꯕꯨ ꯋꯥꯈꯜꯗꯗꯤ ꯑꯗꯨꯛꯀꯤ ꯃꯇꯤꯛ ꯃꯩꯔꯥꯕꯕꯨ ꯁꯥꯎꯅꯤꯡꯂꯛꯏ꯫ ꯈꯨꯠꯇ ꯄꯥꯏꯔꯤꯕ ꯐꯣꯟꯗꯨ ꯍꯦꯟꯅ ꯆꯦꯠꯅ ꯄꯥꯏꯁꯤꯟꯗꯨꯅ ꯐꯥꯎꯔꯛꯂꯤꯕ ꯑꯁꯥꯎꯕꯒꯤ ꯏꯍꯨꯜꯗꯨ ꯇꯨꯃꯤꯟ ꯈꯥꯡꯂꯒ ꯂꯩ꯫